ꯄ꯭ꯔꯤꯊꯤꯕꯤꯗ ꯃꯥꯏ ꯄꯥꯛꯄ ꯍꯥꯏꯅ ꯈꯪꯅꯔꯤꯕꯁꯦ ꯁꯦꯟ ꯂꯩꯕ, ꯁꯦꯟ ꯃꯔꯥꯡ ꯀꯥꯏꯅ ꯄꯥꯏꯕꯕꯨ ꯈꯪꯅꯩ꯫ ꯁꯦꯟꯕꯨ ꯄꯥꯏꯔꯕꯗꯤ ꯏꯖꯠ ꯋꯥꯡꯅ ꯐꯪꯂꯦ, ꯂꯥꯏꯕꯛ ꯐꯕ ꯃꯉꯣꯟꯗꯒꯤ ꯍꯦꯟꯕ ꯂꯩꯇ꯭ꯔꯦ ꯈꯟꯅꯩ꯫ ꯀ꯭ꯔꯣꯔ ꯀ꯭ꯔꯣꯔ ꯀꯌꯥꯒꯤ ꯃꯄꯨ ꯑꯣꯏꯔꯕꯁꯨ ꯁꯤꯕꯒꯤ ꯃꯇꯨꯡꯒꯤ ꯋꯥꯔꯤꯗꯤ ꯑꯃꯅꯤ꯫ ꯋꯥꯔꯤ ꯀ꯭ꯂꯣꯖ ꯑꯣꯏꯈꯤ, ꯁꯦꯟ ꯄꯨꯗꯨꯅꯗꯤ ꯆꯠꯅꯗꯦ꯫ ꯁꯦꯟ ꯌꯥꯝꯅ ꯄꯥꯏꯔꯕ ꯃꯤ ꯑꯗꯣ ꯈꯔ ꯄꯣꯡꯊꯣꯛ ꯆꯥꯎꯊꯣꯛꯄꯁꯨ ꯍꯧꯏ꯫ ꯑꯩ ꯃꯉꯥꯏꯔꯦ ꯈꯟꯕ ꯍꯧꯏ꯫ ꯃꯁꯤꯗꯤ ꯑꯣꯏꯐꯝ ꯊꯣꯛꯇꯦ꯫ ꯑꯗꯨꯅ ꯁꯦꯟ ꯄꯥꯏꯔꯦ ꯍꯥꯏꯅ ꯆꯥꯎꯊꯣꯛ ꯄꯣꯡꯊꯣꯛꯐꯝ ꯊꯣꯛꯇꯦ꯫ ꯆꯝꯅ ꯂꯦꯝꯅ ꯍꯤꯡꯕ ꯂꯩꯕ꯫ ꯁꯦꯟ ꯄꯥꯏꯒꯦꯔꯥ ꯄꯥꯏꯔꯣꯏꯒꯦꯔꯥ ꯁꯤꯕ ꯀꯧꯕ ꯑꯃꯗꯤ ꯂꯥꯛꯀꯅꯤ, ꯁꯣꯏꯗꯦ꯫ ꯃꯇꯝ ꯑꯗꯨꯗ ꯄꯨꯝꯅꯃꯛꯀꯤ ꯐꯤꯕꯝꯁꯨ ꯆꯞ ꯃꯥꯟꯅꯩ꯫ ꯑꯗꯨꯅ ꯄ꯭ꯔꯤꯊꯤꯕꯤꯗ ꯍꯤꯡꯂꯤꯕ ꯃꯤꯁꯤꯡ ꯑꯦꯅꯤ ꯔꯤꯂꯤꯖꯟꯒꯤ ꯑꯣꯏꯁꯅꯨ, ꯁꯤꯕ ꯍꯥꯏꯕꯁꯤꯗꯤ ꯊꯥꯖꯩ꯫ ꯍꯧꯖꯤꯛ ꯆꯥꯎꯈꯠꯄꯗ ꯈꯝ ꯊꯦꯡꯂꯕ ꯃꯇꯝꯁꯤꯗ ꯁꯦꯟ ꯄꯥꯏꯔ ꯄꯥꯏꯔꯕ ꯃꯤꯁꯛ ꯈꯔꯅ ꯁꯤꯅꯤꯡꯗꯕ ꯃꯔꯝꯅ ꯃꯈꯣꯏꯒꯤ ꯍꯛꯆꯥꯡꯕꯨ ꯄ꯭ꯔꯤꯖꯥꯔꯚ ꯇꯧꯗꯨꯅ ꯊꯝꯕꯒꯤ ꯆꯠꯅꯕꯤ ꯑꯃ ꯂꯩꯔꯛꯂꯤ꯫ ꯃꯁꯤꯕꯨ ꯁꯥꯏꯟꯇꯤꯐꯤꯛ ꯂꯣꯟꯗ ꯀ꯭ꯔꯤꯑꯣꯅꯤꯛꯁ ꯀꯧꯏ꯫ ꯁꯦꯟ ꯄꯥꯏꯔꯕ ꯕꯤꯂꯤꯌꯅꯤꯌꯔꯁꯤꯡ ꯑꯁꯤꯅ ꯀꯔꯤꯒꯨꯝꯕ ꯁꯤꯈ꯭ꯔꯕꯁꯨ, ꯁꯥꯏꯟꯇꯤꯁꯁꯤꯡꯅ ꯁꯤꯔꯕꯒꯤ ꯃꯇꯨꯡꯗ ꯍꯤꯡꯒꯠꯂꯛꯄꯒꯤ ꯄꯥꯝꯕꯩ ꯑꯃ ꯀꯔꯤꯒꯨꯝꯕ ꯗꯤꯁꯀꯣꯚꯔ ꯇꯧꯕ ꯉꯝꯕ ꯇꯥꯔꯕ, ꯑꯗꯨ ꯑꯣꯏꯔꯕꯗꯤ ꯃꯈꯣꯏꯒꯤ ꯍꯛꯆꯥꯡ ꯑꯗꯣ ꯍꯧꯒꯠꯄ ꯌꯥꯅꯕ ꯄꯨꯝꯍꯟꯗꯅ ꯊꯝꯕꯒꯤ ꯁꯤꯁꯇꯦꯝ ꯑꯃ ꯇꯧꯅꯔꯤ꯫ ꯃꯗꯨꯅꯤ ꯀ꯭ꯔꯤꯑꯣꯅꯤꯛꯁ ꯍꯥꯏꯁꯦ꯫ ꯁꯤꯔꯕꯒꯤ ꯃꯇꯨꯡ ꯃꯈꯣꯏꯒꯤ ꯍꯛꯆꯥꯡ ꯂꯤꯀ꯭ꯋꯤꯗ ꯅꯥꯏꯇ꯭ꯔꯣꯖꯦꯟꯗ -130 ꯗꯤꯒ꯭ꯔꯤ ꯁꯦꯟꯇꯤꯒ꯭ꯔꯦꯗ ꯃꯈꯥꯗ ꯐ꯭ꯔꯤꯖ ꯇꯧꯗꯨꯅ ꯊꯝꯃꯤ꯫ ꯍꯛꯆꯥꯡꯗꯒꯤ ꯏ ꯂꯧꯊꯣꯛꯈꯤ꯫ ꯑꯦꯕ꯭ꯔꯤ ꯑꯣꯔꯒꯟ, ꯏꯁꯄꯤꯁꯤꯌꯦꯂꯤ ꯕ꯭ꯔꯦꯟꯕꯨ ꯇꯦꯛꯇ ꯀꯥꯏꯗꯅꯕ ꯍꯣꯠꯅꯩ꯫ ꯃꯤꯑꯣꯏꯕ ꯑꯃꯨꯛ ꯍꯤꯡꯒꯠꯄ ꯌꯥꯕꯒꯤ ꯇꯦꯛꯅꯣꯂꯣꯖꯤ ꯊꯣꯔꯛꯂꯕ ꯇꯥꯟꯖꯥꯗ ꯃꯗꯨꯗ ꯍꯥꯞꯂꯒ ꯑꯃꯨꯛ ꯍꯟꯅ ꯍꯧꯒꯠꯅꯕ ꯍꯥꯏꯔꯤꯕ ꯐ꯭ꯔꯤꯖꯤꯡ ꯁꯤꯁꯇꯦꯝ ꯑꯁꯤꯗ ꯊꯝꯕꯒꯤꯗꯃꯛ ꯗꯣꯂꯔ 1 ꯂꯥꯈꯇꯒꯤ 2 ꯂꯥꯈ ꯐꯥꯎꯕ ꯆꯪꯏ ꯍꯥꯏꯔꯤ꯫ ꯀꯥꯡꯂꯨꯞ ꯑꯃꯅ ꯑꯦꯟꯇꯥꯌꯔ ꯕꯣꯗꯤ ꯄ꯭ꯔꯤꯖꯔꯚ ꯇꯧꯔꯤ, ꯑꯗꯨꯒ ꯈꯔꯅ ꯑꯣꯟꯂꯤ ꯕ꯭ꯔꯦꯟ ꯈꯛꯇ ꯇꯧꯏ꯫ ꯃꯈꯣꯏꯅ ꯑꯁꯨꯛꯀꯤ ꯃꯇꯤꯛ ꯁꯥꯏꯟꯁ ꯑꯃꯁꯨꯡ ꯇꯦꯛꯅꯣꯂꯣꯖꯤꯗ ꯊꯥꯖꯩ, ꯃꯗꯨꯗꯤ ꯀꯣꯛꯄꯨ ꯂꯩꯔꯕꯗꯤ ꯍꯛꯆꯥꯡꯁꯨ ꯑꯁꯨꯝ ꯃꯈꯣꯏꯅ ꯁꯦꯝ ꯁꯥꯖꯒꯅꯤ ꯍꯥꯏꯅ ꯈꯜꯂꯤ꯫ ꯔꯣꯕꯣꯠꯇ ꯍꯥꯞꯀꯦ ꯍꯥꯏꯁꯨ ꯌꯥꯔꯦ, ꯅꯠꯇ꯭ꯔꯒ ꯑꯇꯣꯞꯄ ꯍꯛꯆꯥꯡ ꯑꯃꯗ ꯇꯤꯟꯁꯤꯜꯂꯕꯁꯨ ꯍꯥꯞꯂꯕꯁꯨ ꯌꯥꯔꯦ ꯍꯥꯏꯅ ꯈꯜꯂꯤ꯫ ꯑꯁꯤꯒꯨꯝꯕ ꯋꯥꯈꯜꯂꯣꯟ ꯑꯁꯦ ꯏꯖꯤꯞꯀꯤ ꯐꯦꯔꯥꯎ ꯅꯤꯡꯊꯧꯁꯤꯡꯅꯁꯨ ꯈꯜꯂꯝꯃꯤ, ꯃꯔꯝꯗꯤ ꯃꯈꯣꯏꯒꯤ ꯅꯤꯡꯊꯧ ꯑꯃ ꯁꯤꯔꯕ ꯇꯨꯡꯗ ꯐꯖꯕ ꯗ꯭ꯔꯦꯁ ꯁꯦꯠꯍꯟ ꯏꯟꯍꯟꯕꯤꯗꯨꯅ ꯁꯅꯥ ꯂꯤꯛꯀꯣꯜ ꯍꯤꯡꯕꯗ ꯆꯪꯕ ꯄꯣꯠ ꯆꯩꯒ ꯐꯨꯝꯂꯝꯃꯤ꯫ ꯅꯣꯡꯃꯗꯤ ꯏꯅꯤꯡꯊꯧ ꯑꯁꯦ ꯍꯧꯒꯠꯂꯛꯀꯅꯤ ꯍꯥꯏꯅ ꯊꯥꯖꯅꯩ꯫ ꯖꯦꯐ ꯕꯦꯖꯣꯁ, ꯑꯦꯃꯥꯖꯣꯟ ꯑꯃꯗꯤ ꯀꯝꯄꯅꯤ ꯀꯌꯥꯒꯤ ꯑꯣꯅꯔ ꯑꯁꯤꯒꯤ ꯄ꯭ꯔꯣꯄꯔꯇꯤ 200 ꯑꯔꯕ ꯗꯣꯂꯔꯗꯒꯤ ꯍꯦꯜꯂꯤ꯫ ꯃꯥꯒꯤ ꯄ꯭ꯔꯣꯄꯔꯇꯤ ꯑꯁꯦ ꯑꯁꯨꯛꯀꯤ ꯃꯇꯤꯛ ꯌꯥꯝꯃꯤ, ꯃꯗꯨꯒꯤ ꯃꯦꯖꯔ ꯇꯧꯕ ꯋꯥꯕꯖꯥꯠꯅꯤ꯫ ꯃꯉꯣꯟꯗꯒꯤ ꯑꯃꯨꯛ ꯏꯂꯣꯟ ꯃꯥꯁꯛꯅ ꯍꯦꯜꯂꯤ ꯍꯥꯏꯔꯤ꯫ ꯑꯦꯛꯁꯄꯥꯔꯠꯁꯤꯡꯅ ꯑꯁꯨꯝꯅ ꯍꯥꯏ, ꯀꯅꯥꯒꯨꯝꯕ ꯑꯃ ꯉꯁꯤꯗꯒꯤ ꯁꯝ 100 ꯏꯌꯔ ꯃꯥꯡꯗ ꯄꯣꯛꯂꯕ, ꯑꯗꯨꯒ ꯃꯇꯝ ꯑꯗꯨꯗꯒꯤ ꯍꯧꯖꯤꯛ ꯐꯥꯎꯕ ꯄꯥꯔ ꯑꯋꯥꯔ $8,000 ꯇꯧꯗꯨꯅ ꯇꯥꯜꯂꯕꯁꯨ ꯃꯥꯒꯤ ꯄ꯭ꯔꯣꯄꯔꯇꯤ ꯑꯁꯤꯒꯤ ꯅꯥꯛ ꯌꯧꯕ ꯋꯥꯒꯅꯤ꯫ ꯑꯃꯦꯔꯤꯀꯥꯒꯤ ꯃꯤꯁꯤꯡ ꯑꯁꯨꯝꯁꯨ ꯁꯦꯟ ꯌꯥꯝꯅ ꯇꯥꯟꯅꯩ꯫ ꯀꯔꯤꯒꯨꯝꯕ ꯑꯃꯦꯔꯤꯀꯥꯟ ꯅꯨꯄꯥ ꯑꯃꯅ 41 ꯂꯥꯈ ꯏꯌꯔ ꯑꯃꯁꯨꯡ 12 ꯏꯌꯔꯃꯨꯛ ꯆꯪꯅ ꯇꯥꯜꯂꯕꯁꯨ ꯃꯥꯒꯤ ꯄ꯭ꯔꯣꯄꯔꯇꯤꯒꯤ ꯅꯥꯛꯇ ꯌꯧꯕ ꯋꯥꯒꯅꯤ꯫ ꯑꯗꯨꯅ ꯖꯦꯐ ꯕꯦꯖꯣꯁꯅ 3 ꯑꯔꯕ ꯗꯣꯂꯔ ꯈꯔꯆꯥ ꯇꯧꯔꯒ ꯃꯥꯅ ꯂꯩꯔꯤꯕ ꯄꯣꯖꯤꯁꯟ ꯑꯁꯤꯗ ꯆꯍꯤ ꯑꯁꯤꯗ ꯑꯁꯨꯝ ꯇꯦꯛꯇ ꯀꯥꯏꯗꯅ ꯅꯥꯗ ꯌꯦꯛꯇꯅ ꯍꯤꯡꯕꯒꯤꯗꯃꯛ ꯔꯤꯁꯥꯔꯆ ꯇꯧꯍꯟꯕ ꯍꯧꯈ꯭ꯔꯦ꯫ ꯃꯥꯒꯤ ꯋꯥꯗꯤ ꯀꯔꯝꯅ ꯃꯤꯑꯣꯏꯕꯁꯦ ꯑꯍꯟ ꯑꯣꯏꯍꯟꯗꯕ? ꯕꯦꯖꯣꯁ ꯍꯧꯖꯤꯛ 60 ꯏꯌꯔꯒꯤ ꯅꯥꯛꯌꯥꯅꯤ, ꯑꯦꯔꯥꯎꯟ 59 ꯍꯦꯜꯂꯛꯂꯕ ꯃꯥꯒꯤ ꯍꯛꯆꯥꯡ ꯑꯁꯦ ꯑꯍꯟ ꯑꯣꯏꯗꯅ ꯇꯦꯛꯇ ꯀꯥꯏꯗꯅ ꯂꯩꯅꯕ ꯔꯤꯁꯥꯔꯆ ꯑꯁꯤ ꯍꯧꯍꯟꯈ꯭ꯔꯦ꯫ ꯀꯅꯥꯒꯨꯝꯕꯅ ꯑꯁꯨꯛ ꯌꯥꯝꯕ ꯄ꯭ꯔꯣꯄꯔꯇꯤ ꯑꯁꯤ ꯂꯩꯔꯒ ꯀꯔꯝꯅꯗꯤ ꯁꯤꯅꯤꯡꯒꯅꯤ? ꯑꯗꯨꯅ ꯃꯥꯁꯨ ꯁꯤꯕꯕꯨ ꯀꯤꯔꯛꯂꯗꯨꯅ ꯔꯤꯁꯥꯔꯆ ꯑꯁꯦ ꯇꯧꯕ ꯍꯧꯍꯟꯕꯅꯤ꯫ ꯖꯦꯐ ꯕꯦꯖꯣꯁꯅ ꯄꯩꯁꯥ ꯊꯥꯖꯤꯜꯂꯤꯕ ꯀꯝꯄꯅꯤ ꯑꯗꯨꯒꯤ ꯃꯤꯡ ꯑꯦꯠꯂꯣꯁ ꯀꯧꯏ ꯍꯥꯏꯔꯤ꯫ ꯕꯦꯖꯣꯁꯅ ꯀꯝꯄꯅꯤ ꯑꯗꯨꯗ ꯍꯥꯏꯔꯤꯕꯗꯤ, ꯃꯤꯑꯣꯏꯕ ꯍꯥꯏꯕꯁꯤꯅ ꯅꯥꯔꯤꯕ, ꯑꯍꯟ ꯑꯣꯏꯔꯛꯄ, ꯁꯤꯔꯛꯄ ꯍꯥꯏꯕꯁꯦ ꯕꯥꯏꯑꯣꯂꯣꯖꯤꯀꯦꯜ ꯗꯤꯁꯑꯣꯔꯗꯔꯅꯤ, ꯃꯁꯤꯕꯨ ꯇ꯭ꯔꯤꯠꯃꯦꯟ ꯇꯧꯕ ꯁꯣꯏꯗꯅ ꯌꯥꯒꯅꯤ꯫ ꯃꯤꯑꯣꯏꯕ ꯑꯍꯟ ꯑꯣꯏꯍꯟꯗꯅꯕ ꯍꯣꯠꯅꯕ ꯌꯥꯅꯤ, ꯁꯤꯍꯟꯗꯕ ꯌꯥꯅꯤ, ꯑꯗꯨꯅ ꯔꯤꯁꯥꯔꯆ ꯇꯧꯔꯣ ꯑꯁꯤꯅꯤ꯫ ꯄ꯭ꯔꯤꯊꯤꯕꯤꯗ ꯍꯧꯖꯤꯛꯁꯨ ꯖꯤꯕ ꯀꯌꯥ ꯂꯩꯔꯤ, ꯃꯈꯣꯏꯒꯤ ꯂꯥꯏꯐ ꯁ꯭ꯄꯥꯟ ꯌꯥꯝꯅ ꯁꯥꯡꯉꯤ꯫ ꯃꯈꯣꯏ ꯌꯥꯝꯅ ꯁꯥꯡꯅ ꯍꯤꯡꯉꯤ, ꯆꯍꯤ 400, 500꯫ ꯈꯨꯗꯝ ꯑꯣꯏꯅ, ꯊꯦꯡꯒꯨ ꯃꯈꯜ ꯑꯃ, ꯁꯃꯨꯗ꯭ꯔꯗ ꯂꯩꯕ ꯖꯦꯂꯤ ꯐꯤꯁ, ꯉꯥ ꯃꯈꯜ ꯀꯌꯥ ꯑꯃꯁꯨꯡ ꯂꯩꯀꯪꯗ ꯂꯩꯕ ꯁꯥ ꯉꯥ ꯀꯌꯥ ꯀꯌꯥ, ꯃꯈꯣꯏ ꯑꯁꯤ ꯆꯍꯤ 400, 500 ꯍꯤꯡꯕ ꯀꯌꯥꯁꯨ ꯌꯥꯎꯔꯤ ꯍꯥꯏꯔꯤ꯫ ꯑꯗꯨꯒ ꯎ ꯃꯈꯜ ꯀꯌꯥꯁꯨ ꯂꯩꯔꯤ, ꯃꯈꯣꯏ ꯑꯁꯤ ꯆꯍꯤ ꯀꯌꯥ ꯀꯌꯥ ꯍꯤꯡꯗꯨꯅ ꯂꯩ꯫ ꯄꯨꯝꯅꯃꯛ ꯑꯁꯤ ꯐꯖꯅ ꯆꯍꯤ ꯀꯌꯥ ꯆꯪꯅ ꯔꯤꯁꯥꯔꯆ ꯇꯧꯔꯕ ꯇꯨꯡꯗ, ꯃꯁꯤꯗꯒꯤ ꯑꯄꯨꯟꯕ ꯁꯛꯇꯝꯗ ꯄꯨꯊꯣꯔꯛꯄ ꯍꯤꯗꯥꯛ ꯑꯗꯨ ꯁꯤꯖꯤꯟꯅꯔꯒ ꯃꯤꯑꯣꯏꯕꯁꯨ ꯂꯩꯔꯤꯕ ꯄꯣꯖꯤꯁꯟ ꯑꯗꯨꯗ ꯂꯩꯕ ꯌꯥꯅꯕ ꯌꯥꯝꯅ ꯀꯟꯅ ꯔꯤꯁꯥꯔꯆ ꯑꯁꯦ ꯇꯧꯍꯟꯕꯅꯤ꯫ ꯑꯗꯨꯕꯨ ꯐꯥꯏꯅꯦꯜꯂꯤ ꯁꯤꯕ ꯑꯁꯤꯗꯤ ꯁꯣꯏꯗ꯭ꯔꯤ ꯍꯥꯏꯅ ꯈꯟꯅꯩ꯫ ꯑꯗꯨꯕꯨ ꯃꯤꯑꯣꯏꯕꯅ ꯍꯥꯏꯔꯤꯕ ꯄꯣꯠꯆꯥꯛ ꯑꯁꯦ ꯄꯨꯊꯣꯛꯑꯗꯨꯅ ꯁꯤꯍꯟꯗꯕ ꯉꯝꯒꯗ꯭ꯔꯥ, ꯅꯥꯍꯟꯗꯕ ꯉꯝꯒꯗ꯭ꯔꯥ, ꯃꯁꯤ ꯇꯦꯁ ꯇꯧꯕꯒꯤꯗꯃꯛ ꯖꯦꯐ ꯕꯦꯖꯣꯁꯅ ꯄꯩꯁꯥ ꯑꯁꯤ ꯄꯤꯁꯤꯟꯕꯅꯤ꯫ ꯖꯦꯐ ꯕꯦꯖꯣꯁ ꯀꯌꯥꯝ ꯀꯨꯏꯅ ꯍꯤꯡꯕ ꯌꯥꯒꯅꯤ꯫ ꯃꯗꯨ ꯃꯍꯥꯛꯀꯤ ꯔꯤꯁꯔꯆ ꯑꯁꯤꯒꯤ ꯔꯤꯖꯜꯇꯒꯤ ꯎꯕ ꯐꯪꯕ꯭ꯔꯥ ꯌꯦꯡꯁꯤ꯫ ꯃꯥꯏꯀꯦꯜ ꯖꯦꯛꯁꯟꯁꯨ ꯑꯁꯨꯝꯅ ꯇꯧꯔꯝꯃꯤ꯫ ꯃꯍꯥꯛꯇ ꯁ꯭ꯄꯤꯁꯦꯜ ꯑꯣꯛꯁꯤꯖꯦꯟꯇꯅ ꯐꯤꯠ ꯇꯧꯗꯨꯅ ꯊꯝꯂꯕ ꯔꯨꯝꯗ ꯍꯤꯡꯂꯝꯃꯤ꯫ ꯑꯗꯨꯒ ꯃꯤꯒ ꯁꯣꯛꯅ ꯄꯟꯗꯅꯕ ꯃꯈꯨꯠꯇ ꯒ꯭ꯂꯣꯞ ꯁꯤꯖꯤꯟꯅꯔꯝꯃꯤ, ꯃꯤꯉꯣꯟꯗꯒꯤ ꯖꯥꯔꯝꯁ ꯑꯃ ꯑꯃ ꯑꯅꯥꯕ ꯄꯛꯂꯛꯇꯅꯕ꯫ ꯑꯗꯨꯕꯨ ꯀꯩꯗꯧꯅꯤ, ꯆꯍꯤ 50 ꯑꯗꯨꯋꯥꯏꯗ ꯑꯗꯨꯝ ꯁꯤꯈꯤ꯫ ꯖꯦꯐ ꯕꯦꯖꯣꯁꯀꯤ ꯄꯣꯖꯤꯁꯟꯅ ꯀꯔꯝ ꯑꯣꯏꯕ ꯇꯥꯏ, ꯃꯗꯨꯁꯨ ꯑꯃꯨꯛ ꯌꯦꯡ ꯇꯥꯔꯦ꯫